ꯑꯁꯂꯥꯝ ꯑꯂꯩꯀꯨꯝ꯫ ꯃꯌꯥꯝ ꯀꯝ ꯇꯧꯔꯤꯒꯦ? ꯋꯥ ꯑꯃꯈꯛꯇ ꯃꯌꯥꯝꯗ ꯊꯝꯖꯔꯝꯒꯦ꯫ ꯑꯩꯁꯤ ꯉꯁꯤꯁꯤ ꯌꯨꯇꯨꯕꯁꯤ ꯆꯪꯂꯦꯒ, ꯑꯩꯈꯣꯏꯒꯤ ꯗꯦꯁꯛꯇꯣꯞ ꯃꯣꯗꯇ ꯆꯪꯂꯦꯒ ꯑꯩꯅ ꯆꯦꯛ ꯇꯧꯕꯅꯦ ꯑꯝꯇꯪ꯫ ꯁꯕꯁꯀ꯭ꯔꯥꯏꯕꯔ, ꯑꯩꯕꯨ ꯁꯞꯄꯣꯔꯠ ꯇꯧꯕꯤꯔꯤꯕ ꯃꯈꯩꯁꯦ ꯑꯃꯨꯛꯇꯪ ꯌꯦꯡꯒꯦ ꯍꯥꯏꯅ, ꯃꯤꯁꯤꯡꯁꯦ ꯀꯔꯤ, ꯀꯔꯣꯝ ꯀꯔꯣꯝꯗꯒꯤꯅꯣ ꯍꯥꯏꯅ꯫ ꯑꯁꯤꯗ ꯌꯥꯝꯅ ꯅꯨꯡꯉꯥꯏꯇꯕ ꯋꯥꯐꯝ ꯑꯃ ꯊꯦꯡꯅꯩꯀꯣ꯫ ꯃꯈꯣꯏ ꯃꯈꯩꯅ ꯈꯟꯖꯔꯤꯁꯤꯅ ꯀꯔꯤꯅꯣ ꯈꯪꯗꯦ, ꯃꯈꯣꯏꯁꯨ ꯃꯇꯝ ꯑꯃꯗ ꯁꯕꯁꯀ꯭ꯔꯥꯏꯕꯔ ꯑꯃꯗꯒꯤ ꯍꯧꯔꯒ ꯍꯧꯖꯤꯛ ꯁꯕꯁꯀ꯭ꯔꯥꯏꯕꯔ ꯂꯥꯈ 1 ꯑꯣꯏꯔꯛꯏꯕꯅꯤ꯫ ꯑꯗꯨꯒꯤ ꯃꯊꯛꯇ 90,000, 80,000, 50,000 ꯑꯗꯨꯝ ꯀꯥꯔꯛꯏꯕꯅꯦꯕ꯫ ꯂꯩꯔꯤꯕ ꯄ꯭ꯔꯖꯥ ꯃꯌꯥꯝꯁꯤꯅ ꯁꯞꯄꯣꯔꯠ ꯇꯧꯕꯤꯔꯒ꯫ ꯑꯗꯨ ꯑꯩꯒꯤ ꯆꯦꯅꯦꯜꯁꯤꯗ ꯑꯩꯅ ꯌꯦꯡꯖꯔꯤꯕꯅꯤ, ꯑꯆꯧꯕ ꯂꯣꯝꯇꯦꯟ ꯆꯥꯎꯔꯁꯤ ꯑꯩꯉꯣꯟꯗ 10K, ꯔꯣꯁꯤ ꯀꯩꯅꯣꯝ ꯍꯥꯏ ꯃꯤꯡꯗꯣ, ꯃꯥ ꯈꯛꯇꯅꯤ꯫ ꯅꯨꯄꯤ ꯑꯃꯈꯛꯀꯤ, ꯏꯆꯟꯅꯨꯄꯤ ꯑꯃꯈꯛꯀꯤ ꯐꯣꯇꯣ ꯅꯞꯂꯤ, ꯃꯥ ꯈꯛꯇꯤ ꯑꯩꯒꯤ ꯆꯦꯅꯦꯜꯁꯤꯗ ꯑꯗꯨꯝ 7K ꯑꯣꯏꯕ, ꯃꯥꯗ꯭ꯔꯦ 10K, 10Kꯁꯤꯅ ꯂꯥꯁꯅꯤ꯫ ꯆꯦꯅꯦꯜꯗꯅꯦ, ꯕ꯭ꯂꯣꯛ ꯁꯦꯝꯕ ꯃꯤꯑꯣꯏꯗ ꯌꯥꯎꯔꯤꯁꯦ 10Kꯁꯤꯅ ꯂꯥꯁꯅꯤ꯫ ꯑꯗꯨꯒ ꯑꯇꯩ ꯑꯇꯩ ꯃꯌꯥꯝ ꯑꯃ ꯂꯩꯔꯤꯕꯅꯤ, 20K, 30K, 40K, 70K꯫ ꯃꯈꯣꯏ ꯃꯈꯩꯅ ꯈꯟꯖꯔꯤꯁꯦ, ꯁꯤꯗ ꯅꯨꯡꯉꯥꯏꯇꯕ ꯑꯃꯈꯛꯇꯪ, ꯁꯤꯗ ꯂꯩꯔꯤꯕ ꯄ꯭ꯔꯖꯥ ꯃꯌꯥꯝꯁꯤꯅ ꯃꯈꯣꯏꯕꯨꯁꯨ ꯃꯇꯝ ꯑꯃꯗ ꯃꯈꯣꯏꯁꯨ ꯃꯌꯥꯝꯗ ꯅꯤꯖꯈ꯭ꯔꯤꯕꯅꯦꯕ, ꯑꯃꯨꯛꯇ ꯁꯕꯁꯀ꯭ꯔꯥꯏꯕꯔ ꯇꯧꯕꯤꯔꯝꯃꯣ, ꯑꯃꯨꯛꯇ ꯀꯩꯅꯣꯝ ꯇꯧꯕꯤꯔꯝꯃꯣꯅ꯫ ꯑꯗꯨ ꯃꯈꯣꯏ ꯃꯈꯩꯅ ꯑꯩꯈꯣꯏ ꯑꯄꯤꯛꯄ ꯅꯧꯅ ꯍꯧꯒꯠꯂꯛꯏꯕ ꯌꯨꯇꯨꯕ ꯆꯦꯅꯦꯜ, ꯃꯈꯣꯏꯁꯨ ꯃꯇꯝ ꯑꯃꯗ ꯑꯗꯨꯝ ꯑꯐꯪ ꯑꯐꯪ ꯑꯗꯨꯝ ꯗꯛ ꯂꯥꯎꯅ ꯗꯥꯏꯔꯦꯛ ꯑꯩꯈꯣꯏꯒꯤ ꯌꯥꯝꯅ ꯐꯥꯎꯕꯒꯤ, ꯌꯥꯝꯅ ꯀꯩꯅꯣꯝ ꯇꯧꯕꯒꯤ ꯃꯑꯣꯡꯗ ꯚꯤꯗꯤꯑꯣꯁꯦ ꯑꯍꯥꯟꯕꯗ ꯃꯈꯣꯏꯁꯨ ꯑꯞꯂꯣꯗꯁꯤ ꯇꯧꯔꯛꯄ ꯅꯠꯇꯕ꯫ ꯃꯈꯣꯏꯁꯨ ꯑꯗꯨꯝ ꯗꯤꯅꯦ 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 ꯇꯂꯞ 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 ꯁꯕꯁꯀ꯭ꯔꯥꯏꯕꯔꯁꯤꯁꯨ ꯀꯥꯍꯜꯂꯛꯄ, ꯑꯗꯩꯗꯤ ꯚꯤꯗꯤꯑꯣꯁꯤꯁꯨ ꯑꯗꯨꯝ ꯁꯦꯝꯗꯣꯛꯄꯁꯦ, ꯑꯗꯨꯝ ꯏꯗꯤꯠ ꯇꯧꯗꯅ ꯑꯃ ꯑꯃꯁꯦ ꯃꯈꯣꯏꯁꯨ ꯇꯝꯈꯠꯂꯛꯑꯒ ꯆꯥꯎꯈꯠꯂꯛꯏꯕꯅꯦꯕ꯫ ꯑꯗꯣ ꯃꯈꯣꯏ ꯃꯈꯩꯅ ꯆꯦꯅꯦꯜ ꯃꯆꯥ ꯃꯈꯩ ꯁꯞꯄꯣꯔꯠ ꯇꯧꯕꯤꯗ꯭ꯔꯁꯤ ꯌꯥꯝ ꯅꯨꯡꯉꯥꯏꯇꯕ ꯋꯥꯐꯝꯅꯤ, ꯌꯥꯝ ꯁꯥꯊꯤꯅ ꯅꯨꯡꯉꯥꯏꯇꯕ ꯋꯥꯐꯝꯅꯤ, ꯁꯦꯡꯅ ꯍꯥꯏꯕꯗ꯫ ꯑꯗꯨ ꯃꯈꯣꯏꯁꯨ ꯃꯇꯝ ꯑꯃꯗ ꯃꯤꯉꯣꯟꯗ ꯅꯤꯖꯈ꯭ꯔꯤꯕꯅꯤ, ꯁꯕꯁꯀ꯭ꯔꯥꯏꯕ ꯇꯧꯕꯤꯔꯛꯎ ꯍꯥꯏꯅ꯫ ꯃꯗꯨ ꯑꯩꯒꯤꯁꯤꯗ ꯍꯧꯖꯤꯛ ꯑꯩꯅ ꯌꯦꯡꯉꯤꯕꯅꯤ, ꯁꯨꯝ ꯇꯧꯗꯅ ꯌꯨꯇꯨꯕꯔ ꯃꯆꯥ ꯃꯈꯩꯁꯤꯕꯨ ꯑꯆꯧꯕ ꯃꯈꯩꯁꯤꯅꯅꯦ, ꯁꯕꯁꯀ꯭ꯔꯥꯏꯕ ꯇꯧꯗ꯭ꯔꯤꯁꯦ ꯃꯈꯣꯏꯗ ꯍꯦꯟꯅ ꯆꯥꯎꯈꯤꯅꯤ, ꯃꯈꯣꯏꯗ ꯍꯦꯟꯅ ꯐꯥꯎꯈꯤꯅꯤ ꯍꯥꯏꯅ ꯈꯜꯂꯤꯕ ꯖꯥꯠꯂ ꯃꯈꯣꯏ ꯋꯥꯈꯜꯁꯦ? ꯃꯈꯣꯏꯅ ꯋꯥꯈꯜ ꯑꯗꯨ ꯌꯥꯝ ꯄꯤꯛꯊꯔꯤꯁꯤ ꯀꯔꯤꯒꯤꯅꯣ ꯍꯥꯏꯕ? ꯑꯗꯨ ꯌꯥꯝꯅ ꯊꯃꯣꯏ ꯄꯤꯛꯄꯔꯣ ꯅꯈꯣꯏ ꯃꯈꯩꯕꯣ? ꯅꯈꯣꯏ ꯃꯈꯩꯁꯨ ꯃꯇꯝ ꯑꯃꯗ ꯅꯤꯈ꯭ꯔꯤꯕꯅꯤꯅꯦ ꯄꯕ꯭ꯂꯤꯛꯇ, "Please subscribe me, please follow me, please like me" ꯍꯥꯏꯅ ꯅꯈꯣꯏꯁꯨ ꯃꯌꯥꯝꯗ ꯅꯨꯃꯤꯠ ꯆꯨꯞꯄ "ꯄ꯭ꯂꯤꯖ, ꯄ꯭ꯂꯤꯖ, ꯄ꯭ꯂꯤꯖ, ꯄ꯭ꯂꯤꯖ" ꯁꯤꯇ ꯍꯥꯏꯈ꯭ꯔꯤꯕꯅꯤꯅꯦ꯫ ꯑꯗꯨ ꯑꯩꯈꯣꯏ ꯑꯄꯤꯛꯄ ꯑꯩꯈꯣꯏꯕꯨꯁꯨ ꯈꯖꯤꯛꯇꯪ ꯃꯤꯠꯌꯦꯡꯗꯨ ꯇꯥꯕꯤꯌꯨ ꯍꯥꯏꯕ꯫ ꯅꯈꯣꯏ ꯑꯃꯅ ꯑꯩꯈꯣꯏ ꯑꯃꯒꯤ ꯆꯦꯅꯦꯜ ꯑꯃ ꯁꯕꯁꯀ꯭ꯔꯥꯏꯕ ꯇꯧ, ꯑꯗꯨꯒ ꯖꯁꯥ ꯚꯥꯏꯔꯦꯜꯒꯨꯝꯕ ꯑꯣꯏꯕ ꯇꯥꯔꯗꯤ ꯑꯗꯨꯒꯨꯝꯕ ꯚꯤꯗꯤꯑꯣꯗꯨ ꯂꯧꯊ꯭ꯔꯦꯒ ꯅꯈꯣꯏ ꯚꯥꯏꯔꯦꯜ ꯆꯠꯍꯜꯒꯦ ꯍꯥꯏꯅ ꯑꯗꯨꯗꯤ ꯉꯥꯏꯕ ꯉꯝꯃꯤ꯫ ꯑꯆꯧꯕ ꯌꯨꯇꯨꯕꯔ ꯃꯈꯩꯅꯤ ꯑꯩꯅ ꯍꯥꯏꯔꯤꯁꯦ꯫ ꯑꯗꯨꯒ ꯀꯩꯅꯣ ꯑꯗꯨꯝ ꯇꯧꯕꯗꯗꯤ ꯑꯇꯩ ꯑꯇꯩ ꯚꯤꯗꯤꯑꯣꯗꯨꯗꯤ ꯁꯕꯁꯀ꯭ꯔꯥꯏꯕ ꯐꯥꯎ ꯅꯈꯣꯏ ꯇꯧꯕꯤꯗꯦ꯫ ꯅꯈꯣꯏ ꯌꯥꯝꯅ ꯂꯥꯜꯂꯦꯗ ꯅꯈꯣꯏꯅ ꯇꯧꯔꯤꯗꯣ꯫ ꯅꯈꯣꯏ ꯆꯦꯅꯦꯜꯗꯨꯗꯤ ꯑꯩꯈꯣꯏ ꯁꯕꯁꯀ꯭ꯔꯥꯏꯕ ꯇꯧꯏ, ꯑꯗꯨ ꯑꯩꯍꯥꯛꯁꯨ ꯍꯧꯖꯤꯛ ꯑꯆꯧꯕ ꯃꯈꯩꯗꯣ ꯂꯣꯏꯅ ꯑꯟꯁꯕꯁꯀ꯭ꯔꯥꯏꯕ ꯇꯧꯊꯣꯛꯈ꯭ꯔꯕꯅꯤ꯫ ꯑꯩꯍꯥꯛ ꯇꯧꯔꯝꯃꯦ ꯍꯥꯏꯕ ꯑꯆꯧ ꯑꯆꯧꯕ, ꯁꯦꯡꯅ ꯍꯥꯏꯗꯤ ꯆꯤꯟ ꯊꯤꯔꯣꯏ꯫ ꯑꯩꯍꯥꯛ ꯂꯣꯏꯅ ꯇꯧꯔꯝꯃꯤ꯫ ꯁꯕꯁꯀ꯭ꯔꯥꯏꯕꯔ ꯃꯅꯤꯄꯨꯔꯒꯤ ꯑꯩꯈꯣꯏ ꯃꯩꯇꯩ ꯄꯥꯉꯜ ꯑꯃꯁꯨꯡ ꯃꯩꯇꯩꯒꯤ ꯆꯦꯅꯦꯜ ꯑꯆꯧ ꯑꯆꯧꯕ ꯃꯈꯩꯁꯦ ꯑꯩ ꯂꯣꯏꯅ ꯁꯕꯁꯀ꯭ꯔꯥꯏꯕ ꯇꯧꯔꯝꯃꯤ꯫ ꯅ꯭ꯌꯨꯁ ꯆꯦꯅꯦꯜꯗꯒꯤ ꯍꯧꯅ ꯑꯩ ꯂꯣꯏꯅ ꯁꯕꯁꯀ꯭ꯔꯥꯏꯕ ꯇꯧꯔꯝꯃꯤ꯫ ꯑꯗꯣ ꯑꯩ ꯉꯔꯥꯡꯗꯒꯤ ꯑꯩ ꯁꯤ ꯋꯥꯁꯦ ꯍꯥꯏꯒꯦ ꯍꯥꯏꯅ ꯇꯧꯔꯒ ꯑꯩ ꯀꯥꯎꯗꯅ ꯍꯥꯏꯕ ꯉꯝꯗ꯭ꯔꯤꯕꯅꯦꯕ꯫ ꯑꯗꯣ ꯑꯩꯅ ꯉꯔꯥꯡ ꯅꯥꯕ ꯌꯦꯡꯕꯁꯦ, ꯉꯔꯥꯡꯁꯨ ꯌꯦꯡꯉꯤꯕꯅꯤ, ꯑꯩꯁꯨ ꯌꯦꯡꯉꯤꯕꯅꯤ꯫ ꯑꯆꯧꯕ ꯑꯩꯈꯣꯏꯗ ꯑꯆꯧꯕ ꯌꯨꯇꯨꯕꯔ ꯑꯃꯅ ꯁꯞꯄꯣꯔꯠ ꯇꯧꯕꯤꯗꯦ꯫ ꯑꯗꯨꯅ ꯏꯁꯥꯅ ꯈꯪꯖꯅ ꯑꯩꯒꯤ ꯁꯥꯏꯠꯇ ꯊꯣꯛꯏꯕ ꯑꯩꯅ ꯁꯕꯁꯀ꯭ꯔꯥꯏꯕ ꯇꯧꯔꯝꯕ ꯃꯈꯩꯗꯣ ꯑꯩ ꯀꯥꯕꯛ ꯑꯃꯗꯤ ꯑꯩ ꯑꯟꯁꯕꯁꯀ꯭ꯔꯥꯏꯕ ꯇꯧꯊꯣꯛꯑꯅꯤ꯫ ꯁꯦꯡꯅ ꯍꯥꯏꯕꯗ ꯀꯔꯤꯒꯤꯅꯣꯗꯤ ꯃꯈꯣꯏꯅ ꯆꯥꯎꯔꯦ ꯍꯥꯏꯅ ꯃꯈꯣꯏ ꯂꯩꯖꯔꯤꯕꯅꯤ, ꯃꯈꯣꯏ ꯆꯥꯎꯖꯔꯦ ꯀꯩꯅꯣꯝ ꯇꯧꯖꯔꯦ ꯍꯥꯏꯅ ꯑꯩꯈꯣꯏꯕꯨ ꯃꯈꯣꯏꯅ ꯌꯥꯝꯅ ꯄꯤꯛꯅ ꯍꯟꯊꯅ ꯈꯜꯂꯤꯕꯅꯦꯕ꯫ ꯌꯥꯝ ꯅꯨꯡꯉꯥꯏꯇꯕ ꯋꯥꯐꯝꯅꯤ꯫ ꯑꯗꯨ ꯄ꯭ꯔꯖꯥ ꯃꯌꯥꯝꯁꯨ ꯇꯥꯕꯤꯌꯨ, ꯑꯩꯒꯤ ꯁꯕꯁꯀ꯭ꯔꯥꯏꯕꯔ ꯃꯌꯥꯝꯁꯨ, ꯑꯗꯨꯗꯩꯗꯤ ꯑꯩꯕꯨ ꯁꯞꯄꯣꯔꯠ ꯇꯧꯕꯤꯔꯤꯕ ꯃꯌꯥꯝꯁꯨ, ꯃꯈꯣꯏ ꯃꯈꯩꯁꯦ ꯃꯁꯥ ꯃꯁꯥꯗꯒꯤ ꯑꯣꯏꯖꯕꯇ ꯊꯤꯕꯗ ꯑꯣꯏꯔꯝꯂꯦ꯫ ꯑꯗꯨꯒ ꯑꯩꯈꯣꯏꯒꯨꯝꯅ ꯅꯧꯅ ꯇꯧꯈꯠꯂꯛꯄ ꯌꯨꯇꯨꯕ ꯑꯣꯏꯒꯦꯔꯥ, ꯐꯦꯁꯕꯨꯛ ꯄꯦꯖ ꯑꯣꯏꯒꯦꯔꯥ, ꯁꯤ ꯃꯈꯩꯁꯦ ꯃꯈꯣꯏ ꯃꯈꯩꯅ ꯁꯞꯄꯣꯔꯠꯁꯨ ꯁꯨꯡꯇꯧ ꯇꯧꯕꯤꯗꯦ꯫ ꯌꯥꯝ ꯅꯨꯡꯉꯥꯏꯇꯦ꯫ ꯃꯈꯣꯏꯇꯕꯨ ꯇꯧ, ꯑꯩꯈꯣꯏꯗꯤ ꯇꯧꯔꯛꯂꯣꯏ ꯍꯥꯏꯕꯗꯣ ꯑꯗꯨꯗꯤ ꯌꯥꯔꯣꯏ꯫ ꯁꯦꯡꯅ ꯍꯥꯏꯕꯗ ꯁꯤ ꯃꯌꯥꯝ ꯈꯪꯕꯤꯌꯨ꯫ ꯅꯧꯅ ꯍꯧꯒꯠꯂꯛꯏꯕ 20Kꯒꯤ ꯃꯈꯥꯗ, 25Kꯒꯤ ꯃꯈꯥꯗ ꯁꯕꯁꯀ꯭ꯔꯥꯏꯕꯔ ꯄꯥꯏꯕ ꯃꯈꯩ ꯃꯨꯟꯅ ꯇꯥꯕꯤꯌꯨ꯫ ꯅꯈꯣꯏꯅꯗꯤ ꯇꯧꯔꯝꯕ ꯌꯥꯏ ꯑꯆꯧꯕ ꯌꯨꯇꯨꯕꯔꯕꯨ, ꯑꯩꯈꯣꯏ ꯃꯩꯇꯩꯗ ꯑꯣꯏꯒꯦꯔꯥ, ꯄꯥꯉꯜꯗ ꯑꯣꯏꯒꯦꯔꯥ, ꯑꯗꯨꯒ ꯃꯈꯣꯏꯅꯗꯤ ꯇꯧꯗꯕꯅꯤ꯫ ꯑꯃꯨꯛꯇꯪ ꯆꯦꯛ ꯇꯧꯊꯣꯛꯎ꯫ ꯑꯃꯒꯨꯝꯕ ꯑꯅꯤꯒꯨꯝꯕ ꯌꯥꯎꯔꯝꯕ ꯌꯥꯏ, ꯑꯗꯨ ꯑꯣꯏꯔꯁꯨ ꯑꯌꯥꯝꯕꯗ ꯇꯧꯗꯕꯅꯤ꯫ ꯑꯩ ꯌꯦꯡꯂꯦ ꯐꯖꯅ꯫ ꯑꯗꯨ ꯅꯈꯣꯏꯁꯨ ꯑꯄꯤꯛꯄ ꯌꯨꯇꯨꯕꯔ ꯃꯈꯩꯁꯨ ꯏꯁꯥ ꯏꯁꯥꯅ ꯍꯣꯠꯅꯕꯁꯤ, ꯁꯦꯡꯅ ꯍꯥꯏꯕꯗ ꯑꯆꯧꯕ ꯃꯈꯩꯁꯦ, ꯃꯈꯣꯏ ꯃꯈꯩꯁꯦ ꯆꯥꯎꯊꯣꯛꯇꯅ ꯂꯩꯔꯦ, ꯆꯥꯎꯊꯣꯛꯇꯅ ꯂꯩꯖꯈ꯭ꯔꯖꯅꯤ꯫ ꯃꯋꯥ ꯂꯧꯗꯦ꯫ ꯁꯦꯡꯅ ꯍꯥꯏꯕꯗ ꯌꯥꯝꯅ ꯃꯈꯣꯏ ꯆꯥꯎꯖꯕ ꯁꯥꯏ꯫ ꯑꯃꯒꯤ ꯑꯃꯅ ꯃꯇꯦꯡ ꯇꯧꯅꯔꯦ, ꯆꯥꯎꯈꯠꯀꯅꯤ ꯅꯠꯇ꯭ꯔꯣ? ꯃꯥꯅ ꯄꯩꯁꯥ ꯄꯤꯔꯤꯕ꯭ꯔꯣ ꯌꯨꯇꯨꯕꯁꯤꯗ? ꯃꯥꯅ ꯁꯕꯁꯀ꯭ꯔꯥꯏꯕ ꯇꯧꯕꯤꯔꯝꯃꯒ ꯃꯥꯏ ꯄꯣꯀꯦꯠꯇ ꯄꯩꯁꯥ ꯆꯠꯂꯤꯕ꯭ꯔꯣ? ꯑꯗꯨꯒꯨꯝꯕꯗꯣ ꯇꯧꯔꯣꯏꯗꯧꯔꯤꯕꯅꯤ꯫ ꯑꯗꯨ ꯈꯛꯇꯅꯤ ꯑꯩꯅ ꯍꯥꯏꯖꯔꯝꯃꯤꯁꯦ꯫ ꯁꯤꯗ ꯂꯣꯏꯖꯔꯦ꯫ ꯑꯁꯂꯥꯃꯨ ꯑꯂꯥꯏꯀꯨꯝ꯫